ꯁꯦ, ꯍꯋꯥꯏꯖꯥꯔ ꯀꯥꯏꯕ ꯍꯧꯔꯦ꯫ ꯃꯤ ꯃꯌꯥꯝꯁꯦ ꯑꯃ ꯂꯥꯏꯟ ꯂꯩ, ꯑꯩꯈꯣꯏꯗꯒꯤ ꯏꯍꯥꯟ ꯍꯥꯜꯂꯦ꯫ ꯍꯋꯥꯏꯖꯥꯔ ꯂꯩꯔꯤꯕ꯭ꯔꯥ? ꯍꯋꯥꯏ꯫ ꯍꯋꯥꯏꯖꯥꯔꯗꯤ ꯂꯩꯇ꯭ꯔꯦ, ꯑꯃꯈꯛꯇ ꯉꯥꯏꯔꯦ, ꯃꯣꯏꯅ ꯂꯧꯈꯤꯗꯣꯔꯦ꯫ ꯑꯩꯈꯣꯏ ꯉꯁꯤ ꯄꯣꯠ ꯌꯣꯜꯂꯨꯕ ꯍꯜꯂꯛꯑꯦ꯫ ꯉꯁꯤꯒꯤ ꯄꯣꯠ ꯌꯣꯟꯕꯁꯤ ꯄꯨꯔꯥ ꯂꯥꯟ ꯆꯠꯄꯒ ꯆꯞ ꯃꯥꯟꯅꯔꯦ꯫ ꯁꯦꯡꯅ ꯍꯥꯏꯔꯗꯤ ꯑꯩꯈꯣꯏ ꯌꯥꯝ ꯏꯀꯥꯏꯔ ꯍꯜꯂꯛꯑꯦ ꯍꯥꯏꯇꯥꯔꯦ ꯉꯁꯤꯁꯦ꯫ ꯁꯦ, ꯑꯩꯈꯣꯏ ꯍꯋꯥꯏꯖꯥꯔ ꯂꯣꯟꯕꯤ ꯏꯅꯦꯁꯤ ꯆꯟꯗꯣꯟ ꯖꯋꯥꯒ ꯇꯧꯗꯅ, ꯁꯦ, ꯍꯋꯥꯏꯖꯥꯔ ꯀꯥꯏꯕ ꯍꯧꯔꯦ꯫ ꯒ꯭ꯔꯦꯁꯤꯅ ꯃꯥꯁꯨ ꯁꯦꯠꯇꯦ, ꯏꯁꯧ ꯂꯥꯡꯉꯤ꯫ ꯁꯦ, ꯃꯌꯥꯝ ꯍꯋꯥꯏꯖꯥꯔ ꯍꯧꯖꯤꯛ ꯀꯥꯏꯔꯦ ꯑꯩꯈꯣꯏ꯫ ꯍꯋꯥꯏꯖꯥꯔ ꯍꯥꯞꯄꯤ꯫ ꯑꯩꯁꯨ ꯁꯦꯠꯀꯦ꯫ ꯅꯪꯁꯨ, ꯅꯪꯗꯤ ꯀꯣꯏ ꯆꯠꯄꯗ ꯑꯣꯏꯅ ꯁꯦꯠꯀꯗꯧꯅꯦ꯫ ꯅꯪꯒꯤ ꯐꯅꯦꯛ ꯃꯃꯥ ꯁꯦꯟꯅꯕ ꯉꯝꯃꯣꯏ, ꯃꯃꯥ ꯄꯣꯠ ꯌꯣꯟꯗꯣꯏꯅꯤꯅ꯫ ꯍꯌꯦꯡ ꯅꯤꯉꯣꯜ ꯆꯥꯛꯀꯧꯕ ꯆꯠꯄꯗꯣ꯫ ꯍꯋꯥꯏꯖꯥꯔ ꯃꯅꯝꯁꯤꯗꯤ ꯅꯨꯡꯁꯤꯍꯦ꯫ ꯑꯗꯨꯅꯦ꯫ ꯀꯩꯅꯣ, ꯑꯗꯨꯝ ꯃꯌꯥꯝ ꯐꯧꯕꯗꯒꯤ ꯑꯗꯨꯝ ꯍꯧꯔꯦꯕ꯫ ꯍꯟꯗꯛꯇꯤ ꯀꯟꯇꯦꯅꯔ ꯑꯃ ꯍꯥꯟꯅꯒꯤꯗꯨꯗ ꯍꯥꯞꯇ꯭ꯔꯦ, ꯌꯥꯝ ꯇꯥꯡꯉꯤ, ꯀꯔꯤꯝ ꯀꯥꯟꯅꯗꯦ, ꯀꯣꯟꯅ ꯑꯃꯨꯛꯁꯨ ꯁꯤꯖꯤꯟꯅ ꯌꯥꯕ ꯀꯟꯇꯦꯅꯔꯁꯨ ꯅꯠꯇꯕ, ꯄꯩꯁꯥꯁꯨ ꯌꯥꯝ ꯆꯪꯉꯦꯅ ꯁꯤꯒꯤꯁꯦ ꯌꯨꯁ ꯑꯦꯟ ꯊ꯭ꯔꯣ ꯁꯤꯒꯤꯁꯦ ꯑꯣꯏꯅ ꯁꯤꯖꯤꯟꯅꯔꯦ꯫ ꯁꯤ ꯀꯟꯇꯦꯅꯔꯁꯦ ꯑꯩꯈꯣꯏꯅ ꯃꯃꯥꯡꯒꯤ ꯍꯥꯞꯄꯗꯣ, ꯑꯗꯩꯗ ꯅꯣꯏꯗꯣ ꯄꯩꯁꯥ ꯃꯌꯥꯝ ꯇꯤꯡꯉꯝꯃꯅꯤ, ꯁꯤꯒꯤꯁꯦ ꯑꯣꯏꯅ ꯍꯥꯞꯄꯣꯅ ꯑꯗꯨꯃꯥꯏꯅ ꯇꯧꯔꯒꯁꯨ ꯍꯥꯏꯔꯛꯑꯦꯕ꯫ ꯃꯣꯏꯗꯤ ꯆꯨꯝꯃꯦ, ꯀꯥꯟꯅꯗꯕꯗꯅꯦ, ꯍꯥꯏꯗꯤ ꯁꯤ ꯁꯤꯖꯤꯟꯅ ꯂꯣꯏꯈ꯭ꯔꯀꯥꯟꯗ, ꯂꯨꯄꯥ 10 10ꯅꯦꯕꯀꯣ ꯑꯩꯈꯣꯏ ꯁꯤ ꯎ ꯃꯣꯔꯣꯛ ꯊꯝꯕꯩꯁꯦ ꯇꯣ꯫ ꯁꯤꯒꯤꯁꯦ ꯀꯩꯅꯣ ꯇꯧꯔꯒ, ꯀꯣꯟꯅ ꯑꯃꯨꯛ ꯁꯤꯖꯤꯟꯅꯕꯗꯧꯁꯨ ꯀꯩꯁꯨ ꯂꯩꯇꯦꯗꯅ, ꯍꯋꯥꯏꯖꯥꯔ ꯆꯥ ꯑꯗꯨꯝ ꯂꯪꯊꯣꯛꯈ꯭ꯔꯅꯤ꯫ ꯑꯗꯨꯅ ꯁꯤꯗ ꯄꯩꯁꯥ ꯊꯥꯗꯗꯧ ꯁꯔꯨꯛꯄꯨꯗꯤꯅ ꯁꯤ ꯏꯆꯝ ꯆꯝꯕꯁꯦ ꯑꯣꯏꯅ ꯂꯧꯔꯕ꯫ ꯑꯗꯣ ꯍꯣꯔꯦꯟ ꯄꯥꯏꯕꯗ ꯀꯩꯒꯨꯝꯕ ꯅꯨꯡꯉꯥꯏꯇꯕ ꯌꯥꯎꯔꯒꯁꯨ ꯄꯣꯂꯤꯊꯤꯟ ꯆꯦꯔꯪꯒꯤꯗꯨꯗ ꯑꯃꯃꯝ ꯍꯥꯞꯀꯦꯅ꯫ ꯀꯔꯤ ꯏꯁꯩꯅꯣ ꯃꯆꯥꯊꯣꯏ, ꯅꯪ ꯏꯁꯩ ꯌꯥꯝ ꯀꯟꯅ ꯁꯛꯏꯌꯦ? ꯂꯣꯏꯅꯃꯛ ꯍꯥꯞꯅꯕꯅꯤꯗ꯫ ꯑꯩꯈꯣꯏꯒꯤꯅ ꯃꯃꯥꯡꯒꯤꯗꯣ ꯈꯔ ꯍꯥꯏꯗꯤ ꯈꯨꯗꯛꯀꯤ ꯑꯣꯏꯕ ꯐꯪꯈꯤꯗ꯭ꯔꯦꯗꯅ꯫ INAꯗꯒꯤ ꯂꯩꯕꯗꯣ꯫ ꯃꯃꯥꯡꯒꯤꯗꯣ ꯑꯩꯈꯣꯏ ꯈꯔ ꯏꯃꯥꯔꯖꯦꯟꯁꯤ ꯑꯣꯏꯅ ꯇꯧꯈ꯭ꯔꯕꯅꯦꯕ꯫ ꯃꯌꯥꯝ ꯇꯨ ꯉꯁꯤꯒꯤ ꯀꯩꯅꯣ ꯇꯧꯔꯤꯁꯦ, ꯍꯋꯥꯏꯖꯥꯔ ꯍꯧꯖꯤꯛꯇ ꯁꯦꯝꯃꯤ ꯁꯤ꯫ ꯃꯃꯥꯡꯒꯤ ꯊꯣꯛꯄꯗꯨꯒ ꯑꯗꯨꯝ ꯆꯞ ꯃꯥꯟꯅꯩꯀꯣ, ꯃꯌꯥꯝꯅꯗꯤ ꯌꯥꯝꯗꯦꯅ ꯈꯜꯂꯝꯒꯅꯤ꯫ ꯑꯗꯨ ꯆꯞ ꯃꯥꯟꯅꯩ, ꯃꯃꯥꯡꯗꯅ ꯊꯟꯐꯥꯠꯇ꯭ꯔꯦꯗꯅ ꯆꯥꯎꯕꯗꯣ, ꯑꯗꯣ ꯍꯟꯗꯛꯀꯤꯅ ꯄꯤꯛ ꯄꯤꯛ ꯊꯟꯅ ꯍꯥꯞꯇꯣꯏꯅꯦꯕ꯫ ꯅꯠꯇꯦ, ꯂꯦꯝꯕꯗꯁꯨ ꯑꯗꯨꯝ ꯍꯥꯏꯗꯤ ꯑꯩꯈꯣꯏꯒꯤ ꯃꯃꯥꯡꯗ ꯊꯣꯛꯄ ꯃꯁꯤꯡꯗꯣ ꯑꯗꯨꯒ ꯉꯁꯤꯒ ꯃꯁꯤꯡ ꯆꯞ ꯃꯥꯟꯅꯕꯅꯤꯅ, ꯑꯩꯈꯣꯏꯅ ꯂꯣꯜꯂꯤꯕ ꯃꯁꯤꯡꯗꯣ ꯆꯞ ꯃꯥꯟꯅꯩ꯫ ꯃꯃꯥꯡꯗ ꯁꯤꯒꯤ ꯄꯣꯠꯁꯦ ꯑꯩꯈꯣꯏꯅ ꯃꯁꯤꯡ ꯃꯉꯥ ꯊꯣꯛꯄꯅꯤ, 10 ꯊꯣꯛꯄꯅꯤ ꯍꯥꯏꯗꯣ ꯆꯞ ꯃꯥꯟꯅꯕꯅꯤꯅ ꯍꯋꯥꯏꯗꯣ ꯃꯁꯤꯡ ꯆꯞ ꯃꯥꯟꯅꯔꯅꯤꯗꯅ꯫ ꯁꯦ, ꯁꯤꯗꯩꯗ ꯌꯦꯟꯗꯦꯝ ꯈꯔ ꯑꯃ ꯂꯩꯔꯦ꯫ ꯇꯨꯅꯤꯡꯈꯣꯛ ꯑꯩꯈꯣꯏꯒꯤ ꯕꯥꯁꯀꯦꯠ ꯑꯅꯤ ꯊꯥꯕꯗꯣ ꯕꯥꯁꯀꯦꯠ ꯑꯃ ꯃꯔꯥ ꯇꯥꯟꯊꯣꯛꯑꯦ꯫ ꯑꯗꯨꯒ ꯁꯤ ꯅꯨꯡꯒꯥꯏ ꯄꯦꯔꯨꯛꯁꯦ ꯑꯩ ꯏꯆꯟꯅꯨꯄꯤ ꯑꯃꯅ ꯍꯥꯟꯅ ꯁꯤꯡꯉꯛꯑꯦ꯫ ꯑꯗꯨ ꯀꯩꯅꯣ ꯇꯧꯔꯒꯗꯤ, ꯈꯤꯇꯪ ꯂꯦꯝꯃꯒꯗꯤ ꯑꯃ ꯀꯩꯅꯣ ꯇꯧꯒꯦ꯫ ꯇꯣ, ꯀꯩꯅꯣ ꯇꯧꯔꯦ, ꯍꯧꯖꯤꯛ ꯍꯥꯞꯄ ꯂꯣꯏꯔꯦ꯫ ꯑꯃꯇꯪ ꯂꯩꯍꯧꯔꯦ꯫ ꯇꯨ, ꯁꯤꯁꯤꯅ ꯑꯩꯈꯣꯏꯒꯤ ꯑꯣꯏꯔꯒꯦ꯫ ꯇꯨ, ꯑꯁ, ꯑꯩꯈꯣꯏꯒꯤꯁꯤꯗꯤ ꯌꯥꯝꯃꯤꯍꯦ꯫ ꯍꯋꯥꯏꯖꯥꯔ ꯂꯣꯟꯕ ꯀꯥꯡꯕꯨꯗꯤ ꯐꯪꯍꯧꯗ꯭ꯔꯦ, ꯌꯣꯟꯅꯕ ꯍꯣꯠꯅꯔꯤꯉꯩꯗ ꯁꯤꯂꯥꯁꯦ ꯍꯩꯁꯤꯡꯕꯗ ꯂꯣꯏꯔꯦ ꯃꯌꯥꯝ꯫ ꯇꯥꯅꯤꯡꯗꯦ꯫ ꯑꯩ ꯏꯀꯥꯏꯖꯩ꯫ ꯀꯥꯏ, ꯁꯤ ꯄꯦꯀꯤꯡ ꯇꯧꯔꯒꯦ ꯑꯃ꯫ ꯑꯗꯨ ꯃꯅꯝꯗꯨꯅ ꯇꯧꯒꯗꯧꯕ꯫ ꯅꯠꯇ꯭ꯔꯗꯤ ꯁꯤꯁꯤꯗꯤ ꯆꯦꯊꯥꯅꯤꯗꯅ꯫ ꯑꯩꯗꯤ ꯈꯪꯗꯤꯌꯦ, ꯀꯩꯅꯣ ꯇꯧꯕꯗꯣ, ꯄꯦꯀꯤꯡ ꯑꯗꯨꯒꯨꯝꯕꯗꯣ꯫ ꯀꯀꯥ, ꯇꯧꯔꯛꯄ ꯑꯩꯈꯣꯏꯒꯤ ꯑꯝꯇ ꯌꯥꯎꯗꯦꯕ꯫ ꯂꯨꯍꯣꯡꯕꯗ ꯁꯤꯅ ꯇꯧꯕꯅꯦ꯫ ꯇꯧꯔꯝꯒꯅꯤ, ꯑꯩ ꯈꯪꯗꯦ ꯍꯥꯏꯕ, ꯌꯥꯎꯗꯦ ꯍꯥꯏꯕ ꯄꯦꯀꯤꯡ ꯇꯧꯕ ꯑꯝꯇ꯫ ꯑꯣ, ꯁꯤꯜꯚꯔ ꯐꯣꯏꯜ ꯑꯃ ꯀꯩꯅꯣ ꯇꯧꯕꯗꯨꯅ ꯃꯅꯨꯡ ꯊꯪꯍꯟꯕ꯫ ꯑꯗꯨ ꯆꯨꯝꯃꯦ ꯑꯗꯨꯕꯨꯗꯤ꯫ ꯈꯔ ꯂꯩꯔꯦ ꯑꯩꯁꯦ ꯉꯥ ꯊꯣꯡꯕꯁꯨ ꯌꯣꯜꯂꯁꯤꯔꯥ ꯈꯪꯗꯦ꯫ ꯉꯥ ꯊꯣꯡꯉꯒ ꯑꯗꯨꯗ ꯍꯥꯞꯄꯒ꯫ ꯉꯥꯔꯦꯟꯒ ꯇꯧꯔꯒ꯫ ꯉꯥꯔꯦꯟ ꯅꯠꯇꯦ, ꯉꯥꯁꯦ ꯊꯣꯡꯗꯣꯏꯅꯦ꯫ ꯅꯠꯇꯦ, ꯉꯥ ꯑꯊꯣꯡꯕꯗꯣ ꯑꯁꯥꯕꯁꯨ ꯌꯣꯟꯅꯤ, ꯉꯥꯔꯦꯟꯒꯁꯨ ꯍꯥꯞꯀꯗꯧꯅꯦ꯫ ꯉꯥꯔꯦꯟꯗꯨꯗꯤ ꯃꯌꯥꯝ ꯐ꯭ꯔꯤꯖ ꯂꯩꯅꯕꯅꯤꯅ ꯌꯥꯅꯤꯕꯀꯣ꯫ ꯑꯗꯨꯗꯨꯒ ꯉꯥ ꯊꯣꯡꯕꯁꯦ ꯑꯩ ꯌꯣꯟꯁꯤꯔꯥꯅ ꯈꯜꯂꯤꯌꯦ, ꯋꯥꯈꯜ ꯑꯃ ꯈꯜꯂꯤ꯫ ꯃꯃꯥꯁꯦ ꯕꯤꯖꯤꯅꯦꯁ ꯆꯥꯎꯊꯣꯔꯛꯀꯗꯧꯔꯦ꯫ ꯑꯗꯨ ꯄꯥꯏꯕ ꯌꯥꯗꯦ, ꯁꯥꯟꯅꯄꯣꯠ ꯄꯥꯏꯕ ꯌꯥꯗꯦ꯫ ꯁꯥꯟꯅꯄꯣꯠ ꯅꯠꯇꯦ ꯑꯗꯨ꯫ ꯏꯁ, ꯑꯃ ꯏꯁꯩ ꯌꯥꯝ ꯍꯩꯀꯣ꯫ ꯁꯤꯗ ꯇꯨꯅꯤꯡꯈꯣꯛ ꯀꯟꯅ ꯁꯦꯝꯃꯤ ꯏꯅꯦꯅ꯫ ꯍꯋꯥꯏꯖꯥꯔ ꯁꯦꯝꯕ ꯂꯣꯏꯈ꯭ꯔꯦ꯫ ꯀꯅꯥꯅꯣ ꯏꯅꯦ? ꯏꯅꯦ ꯀꯅꯥꯅꯣꯕ? ꯍꯋꯥꯏꯖꯥꯔ ꯌꯣꯟꯕꯤ ꯏꯅꯦ ꯀꯅꯥꯅꯣ? ꯅꯪ ꯅꯅꯥꯛꯇ ꯀꯅꯥ ꯐꯝꯃꯤ? ꯇꯣ, ꯏꯅꯦꯅꯦ ꯑꯗꯣ꯫ ꯍꯋꯥꯏꯖꯥꯔ ꯌꯣꯟꯕꯤ ꯏꯅꯦ꯫ ꯁꯤ ꯏꯅꯦ꯫ ꯁꯤ ꯏꯅꯦ ꯅꯠꯇꯦ, ꯀꯩꯅꯣ, ꯁꯤ ꯇꯨꯅꯤꯡꯈꯣꯛꯀꯤ ꯌꯨꯝꯅꯦꯅ ꯇꯥꯡꯉꯕ ꯀꯩꯅꯣꯝ ꯇꯧꯔꯦ꯫ ꯃꯣꯏ ꯃꯄꯨꯟꯗꯣ ꯂꯨꯄꯥ 10 10ꯅꯦ ꯍꯥꯏꯕꯩ ꯋꯥꯅꯦ ꯍꯥꯏꯕ꯫ ꯄꯤꯛꯅ ꯄꯤꯛꯅ ꯄꯨꯟꯕꯗꯣ꯫ ꯍꯣꯏ, ꯍꯣꯏ, ꯌꯥꯝ ꯄꯤꯛꯇ꯭ꯔꯨ ꯄꯤꯛꯇ꯭ꯔꯨ꯫ ꯑꯣ, ꯌꯦꯡꯉ ꯂꯣꯏꯔꯦ ꯀꯩꯗꯧꯔꯒꯦ, ꯀꯌꯥꯝ ꯊꯣꯛꯑꯦꯅ꯫ ꯑꯗꯣ ꯑꯩꯈꯣꯏꯒꯤꯗꯤ ꯃꯌꯥꯝꯒ ꯆꯞ ꯃꯥꯟꯅꯅ ꯄꯤꯕꯗꯤ ꯅꯠꯇꯦꯗꯅ, ꯁꯤꯂꯥ꯫ ꯊꯣꯏꯊꯣꯏ ꯀꯔꯤꯅꯣ ꯇꯧꯔꯤ ꯁꯛꯇꯨꯒ ꯀꯞꯁꯟꯅꯩꯗꯨꯕꯣ? ꯃꯌꯥꯝ, ꯑꯩꯈꯣꯏ ꯉꯁꯤ ꯑꯃꯨꯛ ꯄꯣꯠ ꯌꯣꯟꯕ ꯂꯥꯛꯑꯦ꯫ ꯃꯦꯇ꯭ꯔꯣ ꯁ꯭ꯇꯦꯁꯟ ꯌꯧꯁꯜꯂꯛꯑꯦ꯫ ꯁꯤꯗꯩꯗ ꯌꯦꯟꯗꯦꯝ ꯂꯩꯔꯦ, ꯍꯋꯥꯏꯖꯥꯔꯅ ꯑꯩꯅ ꯅꯥꯀꯟꯗ ꯌꯥꯜꯂꯤ꯫ ꯁꯣꯔꯤ, ꯁꯣꯔꯤ꯫ ꯃꯌꯥꯝ ꯅꯨꯡꯁꯤꯅ ꯂꯥꯛꯄꯤꯔꯣ꯫ ꯁꯦ, ꯅꯪꯒꯤ ꯑꯆꯥꯄꯣꯠ꯫ ꯉꯥꯏ ꯂꯩꯔꯕꯅꯤ ꯑꯆꯥꯄꯣꯠ꯫ ꯁꯦ, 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 thank you ꯍꯥꯏꯌꯨ꯫ ꯅꯨꯡꯁꯤ ꯌꯥꯝꯅ꯫ ꯃꯌꯥꯝꯅ ꯅꯨꯡꯁꯤꯗꯅ ꯉꯥꯏꯕꯤ ꯂꯩꯔꯝꯃꯦꯁꯦ꯫ ꯁꯦ, ꯑꯝꯇ ꯄꯥꯏꯌꯨꯁꯦ꯫ ꯅꯨꯡꯁꯤ ꯌꯥꯝꯅ꯫ ꯃꯤ ꯃꯌꯥꯝꯁꯦ ꯑꯃ ꯂꯥꯏꯟ ꯂꯩ, ꯑꯩꯈꯣꯏꯗꯒꯤ ꯍꯥꯟꯅ꯫ ꯑꯗꯨꯒꯤ ꯑꯦꯛꯁꯇ꯭ꯔꯥ ꯗꯤꯁꯀꯥꯎꯟ꯫ ꯁꯦ, ꯑꯩꯈꯣꯏ ꯅꯨꯡꯁꯤꯕꯤꯗꯅ ꯃꯌꯥꯝ ꯉꯥꯏꯕꯤ ꯂꯩꯔꯝꯃꯦ꯫ ꯚꯤꯗꯤꯑꯣꯗꯗꯤ ꯌꯥꯎ ꯌꯥꯗꯕ꯭ꯔꯣ? ꯇꯨꯡꯗꯩ ꯑꯣꯏ ꯍꯥꯞꯄꯛꯀꯦ, ꯑꯗꯨꯗꯤ ꯌꯥꯕ ꯅꯠꯇ꯭ꯔꯣ? ꯑꯩꯈꯣꯏ ꯃꯤꯅꯤꯠ 5-6 ꯊꯦꯡꯕꯒꯤ ꯃꯌꯥꯝ ꯉꯥꯏꯕꯤ ꯂꯩꯔꯝꯃꯦ꯫ ꯃꯤ ꯈꯔ ꯌꯥꯝ ꯅꯨꯡꯉꯥꯏ, ꯌꯥꯝ ꯅꯨꯡꯁꯤ ꯁꯨꯃꯥꯏꯅ ꯉꯥꯏꯕꯤꯔꯝꯕꯁꯦ꯫ ꯍꯧꯖꯤꯛ ꯁꯤꯂꯥ ꯍꯋꯥꯏꯖꯥꯔ ꯌꯣꯟꯕ ꯍꯧꯈꯤꯗꯣꯔꯦ꯫ ꯁꯦ, ꯃꯤ ꯑꯩꯈꯣꯏꯁꯦ ꯌꯥꯝꯅ ꯀꯩꯅꯣ ꯇꯧꯔꯦꯁꯦ, ꯃꯌꯥꯝ ꯆꯪꯕꯤꯔꯦꯁꯦ ꯅꯨꯡꯁꯤꯕꯤꯗꯅ꯫ ꯔꯤꯛꯇꯥ, ꯁꯣꯝꯗ ꯑꯉꯥꯡ ꯑꯝꯇ ꯂꯦꯞꯄꯣ꯫ ꯃꯔꯨ ꯂꯣꯏ ꯌꯥꯎꯕꯅꯦ, ꯑꯗꯣ ꯆꯥꯔꯥ ꯃꯆꯥꯗꯣ꯫ ꯑꯩꯈꯣꯏꯗꯤ ꯂꯥꯛꯑꯔꯣꯏꯗ꯭ꯔꯥ ꯄꯥꯈꯠꯂꯨꯔꯦ꯫ ꯑꯣ, ꯂꯥꯛꯀꯅꯤ, ꯀꯩꯗꯧꯕꯩ ꯂꯥꯛꯑꯣꯏꯗꯣꯏꯅꯣ? ꯑꯩꯈꯣꯏꯅ ꯍꯦꯟꯅ ꯍꯔꯥꯎꯔꯤꯅꯦ ꯃꯌꯥꯝ ꯎꯅꯕꯒꯤ꯫ ꯅꯪ ꯎ ꯃꯣꯔꯣꯛꯇꯤ ꯂꯧ, ꯍꯥꯎ꯫ ꯎ ꯃꯣꯔꯣꯛ ꯂꯩꯍꯧꯔꯤꯗꯨꯗꯤ꯫ ꯃꯃꯥꯏ ꯃꯅꯥꯛꯇ ꯂꯩꯌꯣ꯫ ꯑꯩ ꯑꯉꯥꯡ ꯀꯩꯅꯣ ꯇꯧꯕꯅꯤꯅ꯫ ꯌꯦꯟꯗꯦꯝ ꯃꯆꯥꯗꯣ ꯆꯥꯔꯥ ꯊꯥꯕ ꯌꯥꯕꯒꯤ ꯂꯧꯊꯣꯛꯑ ꯐꯅꯌꯥꯝ ꯂꯩꯍꯧꯕꯅꯦ, ꯄꯨꯊꯣꯔꯛꯄꯗ ꯍꯣꯕꯦ ꯍꯣꯕꯦ ꯑꯃꯨꯛ ꯊꯦꯡꯉꯤꯅꯦ꯫ ꯃꯊꯪ ꯂꯥꯛꯄꯗ ꯑꯃꯨꯛ ꯂꯧꯕ ꯌꯥꯅꯤꯌꯦ꯫ ꯍꯥꯏꯗꯤ ꯆꯥꯔꯥ ꯌꯥꯝ ꯂꯩꯌꯦꯕ꯫ ꯄꯣꯠ ꯌꯣꯟꯕꯗ ꯆꯤꯟꯕꯅ ꯃꯊꯪꯗ ꯑꯣꯏꯅ ꯐꯖꯅ ꯎꯅꯔꯁꯦ꯫ ꯌꯥꯏꯌꯦ, ꯌꯥꯏꯌꯦ꯫ ꯑꯃꯨꯛ ꯃꯊꯪꯗ ꯑꯗꯨꯝ ꯂꯥꯛꯀꯦ꯫ ꯌꯥꯏꯌꯦ, ꯌꯨꯝꯂꯣꯝꯗ ꯑꯗꯨꯝ ꯀꯩꯅꯣ ꯊꯦꯡꯅꯔꯁꯨ ꯌꯥꯏ꯫ ꯃꯥꯡꯖꯅꯒꯗ ꯂꯩꯕꯅꯦ꯫ ꯌꯦꯟꯗꯦꯝꯗꯣ ꯄꯥꯝꯕꯤ ꯑꯆꯧ ꯑꯆꯧꯕꯗꯨ ꯌꯦꯡꯉꯣ꯫ ꯃꯆꯥ ꯃꯆꯥꯗꯨꯅ ꯃꯀꯥꯗꯨꯒ ꯑꯃꯨꯛ ꯍꯥꯞꯅꯕ꯫ ꯊꯥꯒꯦꯁꯨ ꯃꯔꯨꯗ ꯑꯗꯨꯝ ꯌꯥꯅꯤ, ꯒꯝꯂꯥ ꯂꯩꯔꯗꯤ꯫ ꯊꯥꯕ ꯌꯥꯅꯕꯅ ꯄꯣꯔꯛꯄꯅꯤ꯫ ꯄꯥꯝꯕꯤꯈꯩꯗꯣ ꯃꯆꯥ ꯄꯣꯔꯛꯑꯣꯕꯀꯣ꯫ ꯃꯔꯨꯈꯩꯗꯣ ꯑꯗꯨꯝ ꯊꯥꯎꯑꯣ꯫ ꯑꯗꯣ ꯑꯩꯁꯦ ꯀꯥꯎꯔꯦꯕ꯫ ꯄꯥꯝꯕꯤ ꯃꯆꯥ ꯃꯆꯥ ꯄꯣꯔꯛꯀꯗꯧꯅꯦꯕꯀꯣ꯫ ꯑꯗꯣ ꯁꯤ ꯊꯥꯖꯤꯟꯅ ꯂꯩꯔꯕꯅꯦ꯫ ꯂꯧꯊꯣꯛꯑꯒ ꯕꯦꯒꯇ ꯍꯥꯞꯄ ꯃꯌꯥꯝ ꯊꯝꯍꯧꯔꯕꯅꯦ꯫ ꯑꯗꯣ ꯃꯃꯥꯡꯗꯁꯨ ꯄꯨꯕꯤꯔꯣ ꯍꯥꯏ ꯄꯣꯔꯛꯑꯒ ꯃꯤꯗꯣ ꯊꯦꯡꯅꯗꯕꯗꯩ ꯑꯉꯥꯡꯗꯣ ꯂꯣꯏ ꯄꯤꯊꯣꯛꯈ꯭ꯔꯕꯅꯦ ꯂꯝꯕꯤꯗ꯫ ꯃꯣꯔꯣꯛ ꯃꯦꯠꯅꯕ ꯈꯤꯇꯪ ꯈꯤꯇꯪꯅꯦ, ꯃꯣꯔꯣꯛꯇꯣ ꯂꯣꯏꯊꯣꯛꯈ꯭ꯔꯕ꯫ ꯑꯗꯣ ꯍꯧꯖꯤꯛ ꯃꯄꯥꯟ ꯈꯔꯗꯤ ꯁꯥꯠꯂꯛꯏ, ꯎ ꯃꯣꯔꯣꯛꯇꯣ ꯑꯅꯧꯕ ꯄꯥꯜꯂꯛꯈꯤꯗ꯭ꯔꯥ ꯄꯥꯜꯂꯛꯑꯣꯏꯗ꯭ꯔꯥ ꯈꯪꯗꯦ꯫ ꯄꯥꯜꯂꯒꯗꯤ ꯃꯌꯥꯝ ꯑꯃꯨꯛ ꯆꯥꯃꯤꯟꯅꯁꯦ꯫ ꯍꯥ? ꯍꯋꯥꯏꯖꯥꯔ ꯂꯩꯔꯝꯈꯤꯗꯧ ꯃꯥꯜꯂꯦ꯫ ꯁꯤꯂꯥ, ꯍꯋꯥꯏꯖꯥꯔ ꯂꯩꯔꯤꯕꯣ? ꯂꯩꯔꯤ, ꯂꯧꯕꯤꯌꯨ꯫ ꯕ꯭ꯂꯤꯁ ꯀꯧꯔꯦ, ꯅꯦꯅꯦ ꯀꯧꯔꯦ꯫ ꯅꯨꯡꯉꯥꯏꯔꯤꯕꯣ? ꯈꯨꯝꯃꯣ, ꯈꯨꯝꯃꯣ꯫ ꯂꯥꯛꯑꯣ, ꯂꯥꯛꯑꯣ꯫ ꯀ꯭ꯂꯥꯁ ꯀꯌꯥ ꯀꯥꯔꯒꯦ? ꯀ꯭ꯂꯥꯁ ꯀꯌꯥ ꯀꯥꯔꯒꯦ? ꯂꯥꯎꯅ ꯍꯥꯏꯌꯨ꯫ Nursery class. ꯃꯥ ꯅꯔꯁꯔꯤ ꯍꯥꯏꯕꯁꯤ ꯌꯥꯝ ꯋꯥꯏꯌꯦꯕꯀꯣ꯫ ꯑꯗꯨꯒꯤꯅꯦ꯫ ꯅꯪꯒ ꯃꯥꯟꯅꯕ ꯅꯅꯥꯎ ꯑꯃ ꯄꯨꯔꯛꯀꯦ꯫ ꯍꯣꯏ, ꯍꯥꯏꯌꯣ꯫ ꯑꯧ, ꯑꯧ, ꯁꯤ ꯄꯥꯏꯕꯤꯔꯒꯦ꯫ ꯅꯪ ꯊꯦꯡ ꯌꯨꯁꯨ ꯍꯥꯏꯗꯕ ꯅꯦꯅꯦꯗ꯫ ꯁꯦ ꯌꯦꯡꯉꯣ, ꯕ꯭ꯂꯦꯁꯤꯒꯤ ꯄꯨꯕꯤꯔꯛꯏ ꯃꯌꯥꯝꯁꯦ ꯌꯦꯡꯉꯣ꯫ ꯏꯀꯥꯏꯕ ꯑꯃ ꯌꯥꯎꯔꯦ꯫ ꯎ ꯃꯣꯔꯣꯛ ꯑꯃꯅꯤ ꯍꯥꯞꯍꯜꯂꯣ꯫ ꯍꯥꯞꯄꯕꯣ? ꯐꯔꯦ, ꯐꯔꯦ, ꯐꯔꯦ ꯑꯗꯨꯗꯤ꯫ ꯌꯦꯟꯗꯦꯝ ꯃꯀꯥꯁꯨ ꯍꯥꯞꯄꯣ ꯁꯤꯂꯥ꯫ ꯅꯨꯡꯒꯥꯏ ꯄꯦꯔꯨꯛꯇꯣ ꯂꯣꯏꯈ꯭ꯔꯕꯣ? ꯑꯗꯨ ꯀꯩꯅꯣ, ꯀꯩꯗꯧꯕ? ꯉꯔꯥꯡ ꯅꯍꯥꯟꯗ ꯀꯪꯖꯟꯈꯤꯗ ꯉꯥꯏꯔꯤꯌꯦ, ꯅꯤꯡꯊꯝꯊꯥ ꯆꯪꯉꯛꯄꯒꯤ꯫ ꯅꯨꯡꯒꯥꯏ ꯄꯦꯔꯨꯛꯇꯣ ꯁꯤꯡꯖꯨ ꯆꯥꯅꯕꯒꯤ꯫ ꯏꯆꯦꯒꯤ ꯅꯨꯁꯀꯥꯗꯣ ꯅꯍꯥꯟ, ꯉꯔꯥꯡꯂ ꯅꯍꯥꯟꯂ ꯊꯥꯒꯠꯂꯛꯄꯗ ꯑꯃ ꯃꯍꯤꯡꯒꯤꯅꯦꯅ ꯇꯧꯈꯤꯕꯗꯣ, ꯑꯩꯅ ꯑꯗꯨꯗ ꯈꯜꯂꯤꯅꯦꯕ꯫ ꯑꯩꯒꯤ ꯇꯨꯁꯤꯗꯩ ꯍꯣꯏ, ꯈꯔ ꯂꯩꯗꯅ꯫ ꯑꯣꯜ ꯏꯌꯔ ꯔꯥꯎꯟ ꯀꯩꯅꯣ, ꯁꯟꯁꯀ꯭ꯔꯤꯟ ꯑꯗꯨꯝ ꯇꯩꯕ꯭ꯔꯣ ꯏꯆꯦ? ꯇꯩ, ꯇꯩ, ꯇꯩ꯫ ꯑꯗꯨꯝ ꯇꯩꯕ꯭ꯔꯣ? ꯀꯩꯅꯣ, ꯑꯩꯗꯤ ꯈꯪꯗꯦ꯫ ꯀꯩꯅꯣ, ꯍꯋꯥꯏꯖꯥꯔ, ꯅꯪ ꯄꯥꯏꯌꯨꯁꯦ ꯑꯝꯇ꯫ ꯂꯧꯍꯧꯔꯒꯦ꯫ ꯌꯥꯅꯤ, ꯌꯥꯅꯤ, ꯑꯩꯈꯣꯏ ꯂꯧꯒꯗꯧꯕ꯫ ꯅꯠꯇꯦ꯫ ꯂꯧꯑꯣ, ꯑꯗꯨꯝ ꯌꯥꯔꯣꯏ, ꯂꯧꯑꯣ꯫ ꯍꯣꯏ, ꯂꯨꯄꯥ 100 ꯈꯛꯇꯪ ꯑꯩꯈꯣꯏꯅ ꯄꯤꯕꯤꯔꯣ꯫ ꯄꯤꯕꯅꯦ, ꯑꯗꯨꯝ ꯑꯩꯈꯣꯏꯅ ꯅꯨꯡꯉꯥꯏ꯫ ꯑꯗꯨ ꯂꯨꯄꯥ 150 ꯍꯋꯥꯏꯖꯥꯔꯁꯨ ꯑꯅꯤꯅꯦ꯫ ꯂꯨꯄꯥ 150 ꯇꯥꯔꯦ ꯑꯗꯨꯗꯤ꯫ ꯀꯩꯅꯣꯗꯣ, ꯇꯦꯁ ꯇꯧꯍꯜꯂꯣ, ꯅꯨꯡꯒꯥꯏ ꯄꯦꯔꯨꯛꯇꯣ ꯆꯥꯔꯝꯈꯤꯔꯣꯏ꯫ ꯅꯨꯡꯒꯥꯏ ꯄꯦꯔꯨꯛꯁꯦ ꯇ꯭ꯔꯥꯏ ꯇꯧꯔꯕ? ꯍꯣꯏ, ꯅꯣꯏꯒꯤ ꯀꯩꯅꯣꯗꯨꯗ ꯅꯠꯇꯦ, ꯁꯤꯡꯖꯨ ꯆꯥꯕꯤꯌꯣꯕꯀꯣ, ꯇ꯭ꯔꯥꯏ ꯑꯃꯨꯛꯇꯪ ꯇꯧꯕꯤꯌꯨꯅꯦ, ꯆꯥꯕ ꯍꯩꯅꯔꯗꯤ꯫ ꯃꯊꯪꯗ ꯍꯥꯎꯔꯗꯤ ꯈꯔ ꯐ ꯍꯣꯏ, ꯀꯣꯏꯔꯛꯀꯦ, ꯀꯣꯏꯔꯛꯀꯦ꯫ ꯕ꯭ꯂꯦꯁꯤ, ꯕꯥꯏ꯫ ꯌꯦꯟꯗꯦꯝ ꯂꯧꯒꯗ꯭ꯔꯥ? ꯌꯦꯟꯗꯦꯝꯁꯦ ꯄꯥꯝꯕꯤ ꯑꯃꯃꯝꯗ ꯂꯨꯄꯥ 50 ꯁꯥꯕ ꯀꯩꯅꯣ꯫ ꯑꯗꯣ ꯃꯀꯥꯁꯨ ꯍꯥꯞꯄꯤꯔꯣ ꯑꯉꯥꯡꯒꯤ꯫ ꯃꯀꯥꯗꯨꯗꯤ ꯉꯁꯥꯏ ꯂꯣꯏꯈ꯭ꯔꯕꯣ? ꯌꯥꯏꯌꯦ, ꯌꯥꯏꯌꯦ꯫ ꯇꯨꯅꯤꯡꯈꯣꯛꯇꯤ ꯂꯣꯏꯈ꯭ꯔꯕꯣ? ꯂꯣꯏꯈ꯭ꯔꯦ, ꯂꯣꯏ ꯂꯣꯏꯈ꯭ꯔꯦ꯫ ꯑꯌꯥ꯫ ꯑꯦꯛꯁꯇ꯭ꯔꯥ ꯍꯥꯞꯅꯕꯕꯨꯗꯤ ꯂꯩ꯫ ꯅꯪ ꯍꯥꯞꯅꯕꯗꯣ ꯑꯉꯥꯡꯈꯩ ꯍꯥꯞꯄꯤꯈ꯭ꯔꯣ ꯆꯥꯅꯕ꯫ ꯉꯁꯤꯁꯦ ꯁꯨꯃꯥꯏꯅ ꯊꯨꯅꯤꯁꯨ ꯊꯥꯖꯗꯕ꯫ ꯃꯤꯅꯤꯠ 10 ꯐꯥꯍꯧꯗꯦꯕ꯫ ꯑꯩꯈꯣꯏ ꯍꯦꯛ ꯂꯥꯛꯄꯒꯅꯦ, ꯃꯌꯥꯝ ꯁ꯭ꯋꯥꯏꯗ ꯑꯩꯈꯣꯏ ꯊꯦꯡꯉꯦ꯫ ꯉꯥꯏꯔ ꯂꯩꯔꯝꯃꯦꯕ ꯄꯔꯦꯡꯅ꯫ ꯑꯗꯣ ꯍꯥꯞꯄꯤꯈ꯭ꯔꯣ, ꯑꯉꯥꯡꯒꯤ ꯍꯥꯞꯄꯤꯈ꯭ꯔꯣ, ꯃꯣꯏ ꯌꯨꯝꯗ ꯆꯥꯖꯅꯕ꯫ ꯎ ꯃꯣꯔꯣꯛꯁꯦ ꯂꯣꯏꯁꯤꯜꯂꯛꯄꯒꯤ ꯄꯤꯛꯑꯕꯅꯦꯕ ꯍꯟꯗꯛ ꯁꯤꯖꯟ ꯂꯣꯏꯔꯛꯄꯒꯤ꯫ ꯌꯦꯟꯗꯦꯝꯗꯣ ꯄꯥꯝꯕꯤ ꯀꯌꯥ ꯂꯩꯔꯤꯒꯦ? ꯏꯕꯦꯝꯃꯗ ꯄꯤꯈ꯭ꯔꯣ, ꯑꯩꯈꯣꯏ ꯈꯣꯡꯒꯨꯟꯗ ꯄꯥꯎ ꯐꯥꯎꯗꯣꯛꯈ꯭ꯔꯣ, ꯍꯌꯦꯡ ꯍꯪꯆꯤꯠ ꯀꯩꯅꯣ ꯇꯧꯔꯒꯦꯅ꯫ ꯑꯉꯥꯡ ꯑꯃ ꯉꯁꯥꯏ ꯄꯥꯎ ꯐꯥꯎꯅꯕ ꯑꯉꯥꯡꯗꯨꯗꯤ ꯂꯥꯛꯇ꯭ꯔꯕ ꯆꯠꯂꯣ? ꯃꯣꯏ ꯍꯥꯟꯅ ꯐꯣꯟ ꯇꯧꯔ ꯂꯥꯛꯀꯦ ꯂꯥꯛꯀꯦ ꯍꯥꯏꯕꯁꯤꯡꯗꯣ ꯑꯩ ꯍꯧꯖꯤꯛꯇ ꯊꯣꯛꯂꯛꯇ ꯉꯥꯏꯔꯤꯕ꯫ ꯑꯗꯣ ꯃꯤꯁꯦ ꯑꯃꯃꯝ ꯌꯦꯟꯅꯔꯣ, ꯑꯃꯗꯣ ꯊꯝꯕꯤꯔꯁꯦ꯫ ꯃꯥꯁꯦ ꯊꯝꯕꯤꯔꯝꯃꯣ ꯍꯥꯏꯕꯅꯦꯕ꯫ ꯃꯥꯅ ꯏꯍꯥꯟ ꯍꯥꯟꯅꯒꯅꯤ ꯐꯣꯟ ꯇꯧꯔꯛꯏꯁꯦ꯫ ꯃꯅꯤꯄꯨꯔꯗꯩ ꯃꯃꯥꯗ ꯐꯣꯟ ꯇꯧꯍꯜꯂꯛꯏꯅꯦ꯫ ꯍꯥꯏꯗꯤ ꯑꯩꯁꯨ ꯌꯥꯗꯕ ꯁꯤꯗ ꯃꯌꯥꯝ ꯍꯋꯥꯏꯖꯥꯔ ꯂꯩꯔꯤꯕ꯭ꯔꯥ? ꯍꯋꯥꯏ꯫ ꯍꯋꯥꯏꯖꯥꯔꯗꯤ ꯂꯩꯇ꯭ꯔꯦ, ꯑꯃꯈꯛꯇ ꯉꯥꯏꯔꯦ ꯃꯣꯏꯅ ꯂꯧꯈꯤꯗꯣꯔꯦ꯫ ꯑꯗꯣ ꯀꯩꯅꯣ ꯇꯧꯒꯦ, ꯑꯇꯩꯗꯤ? ꯃꯊꯪꯒꯤ ꯁꯟꯗꯦꯗꯣ ꯑꯗꯨꯗ ꯑꯃꯨꯛ ꯊꯣꯛꯆꯔꯛꯑꯒꯦ꯫ ꯍꯋꯥꯏꯖꯥꯔ ꯂꯥꯛꯑꯕꯅꯦ, ꯑꯗꯨꯒ ꯃꯣꯏ ꯑꯁ, ꯌꯥꯝ ꯇꯜꯂꯦ, ꯀꯃꯥꯏꯅ ꯇꯧꯅꯤ? ꯌꯥꯝ ꯅꯨꯡꯉꯥꯏꯇꯦ꯫ ꯐꯔꯦ, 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 ꯐꯔꯦ꯫ ꯑꯗꯒꯤꯗꯤ ꯄꯥꯇ꯭ꯔꯁꯨ ꯑꯃꯨꯛ ꯍꯥꯏꯗꯤ ꯇꯣꯉꯥꯟꯗ꯭ꯔꯅꯦ? ꯀꯔꯤꯕ? ꯉꯥꯔꯨ, ꯂꯨꯕꯥꯛꯇꯣ, ꯂꯨꯕꯥꯛ꯫ ꯑꯗꯨꯗꯣ ꯑꯃ ꯆꯦꯟꯗ ꯌꯥꯔꯣꯏ꯫ ꯑꯩ ꯅꯨꯡꯉꯥꯏꯇꯦ꯫ ꯑꯁ, ꯊꯋꯥꯏ ꯅꯨꯡꯉꯥꯏꯇꯦ꯫ ꯑꯉꯥꯡ ꯉꯁꯥꯏꯗꯩ ꯉꯥꯏꯕꯅꯦ ꯑꯩꯈꯣꯏ ꯊꯣꯛꯂꯛꯇ꯭ꯔꯤꯉꯩꯗ꯫ ꯑꯩꯈꯣꯏ ꯂꯥꯛꯇ꯭ꯔꯤꯑꯅ ꯑꯁ꯭ꯋꯥꯏ ꯆꯠꯊꯣꯛꯎꯕꯗ ꯆꯪꯉꯛꯄꯗ ꯂꯣꯏ ꯂꯩꯔꯝꯃꯦ꯫ ꯑꯃ ꯂꯧꯒꯦ ꯍꯥꯏꯕ ꯅꯠꯇ꯭ꯔꯥ? ꯌꯦꯟꯗꯦꯝ ꯑꯃꯒ꯫ ꯌꯦꯟꯗꯦꯝꯗꯤ ꯁꯤꯗ 15ꯅꯤꯀꯣ꯫ ꯊꯦꯛꯆꯜꯂꯣ, ꯆꯥꯅꯕꯅꯤꯅ ꯀꯩꯁꯨ ꯀꯥꯏꯗꯦ꯫ ꯍꯥꯏꯗꯤ ꯄꯨꯔꯛꯄꯗꯗꯤ ꯊꯦꯛꯆꯟꯕꯗꯣ ꯅꯨꯡꯉꯥꯏꯇꯕꯒꯤ ꯑꯗꯨꯅ ꯎ ꯃꯣꯔꯣꯛ ꯑꯃ ꯅꯦꯝꯃꯒ ꯍꯥꯞꯄꯛꯄ꯫ ꯎ ꯃꯣꯔꯣꯛꯁꯦ ꯅꯣꯏ ꯃꯦꯠꯂ ꯆꯥꯎꯀꯣ, ꯀꯩꯅꯣꯒꯤ ꯅꯠꯇꯦ꯫ ꯄꯥꯟꯕꯅꯦ, ꯑꯥꯗꯩ ꯄꯨꯁꯜꯂꯛꯄ ꯅꯠꯇꯦꯀꯣ꯫ ꯂꯣꯏꯈꯔꯦꯕ, ꯑꯗꯨꯅ ꯃꯌꯥꯝꯗ ꯍꯥꯞꯄꯔꯣꯝꯗ ꯑꯣꯏꯅ ꯇꯧꯔꯒꯦ꯫ ꯑꯣꯏꯅ ꯇꯧꯔꯕ꯫ ꯑꯗꯨ ꯆꯥꯝ ꯐꯔꯦ꯫ ꯅꯣꯏꯅ ꯂꯥꯛꯄ ꯐꯔꯛ ꯇꯥꯗ꯭ꯔꯒꯗꯤ ꯁꯟꯗꯦꯗꯣ ꯑꯗꯨꯗ ꯂꯥꯛꯑꯣ꯫ ꯈꯥꯛꯑꯝꯃꯒꯦ ꯍꯟꯗꯛ꯫ ꯈꯥꯛꯑꯝꯃꯒꯦ꯫ ꯇꯣꯉꯥꯟꯅ ꯊꯝꯃꯒꯦ꯫ ꯌꯥꯝ ꯐꯔꯛ ꯇꯥꯈꯤꯕ ꯃꯇꯥꯡ ꯑꯣꯏꯕ ꯍꯥꯏꯇꯥꯔꯦ꯫ ꯅꯪꯍꯧꯗꯕꯗꯣ꯫ ꯍꯥꯏꯗꯤ ꯌꯦꯡꯉꯨꯔꯀꯥꯟꯗ ꯑꯅꯤ ꯈꯤꯇꯪ ꯉꯥꯏ ꯂꯩꯔꯝꯕꯗ ꯑꯩꯅ ꯅꯪꯒꯤ ꯑꯃꯗꯤ ꯁꯣꯏ ꯅꯪꯒꯤ ꯈꯥꯛꯑꯒꯦꯅ ꯍꯧꯖꯤꯛꯀꯤ ꯑꯃꯗꯨꯗꯤ ꯆꯠꯈ꯭ꯔꯦꯕ꯫ ꯌꯥꯝ ꯅꯨꯡꯉꯥꯏꯇꯦꯀꯣ꯫ ꯋꯥꯔꯧꯒꯅꯨꯀꯣ꯫ ꯁꯟꯗꯦꯗꯣ ꯑꯗꯨꯗ꯫ ꯑꯗꯨꯗꯤ ꯆꯪꯉꯁꯤ, ꯌꯦꯟꯗꯦꯝ ꯑꯅꯤꯗꯣ ꯄꯨꯔꯒ ꯁꯤ ꯑꯅꯤꯗꯨꯒꯤꯗꯃꯛꯇ ꯑꯃꯨꯛ ꯂꯦꯞꯄꯗ ꯇꯟꯕ꯭ꯔꯣ? ꯀꯩꯗꯧ? ꯆꯪꯉꯁꯦ꯫ ꯌꯦꯟꯗꯦꯝ ꯑꯅꯤꯁꯦ ꯀꯩꯗꯧꯔꯨꯗꯣꯏꯅꯣ? ꯑꯩꯈꯣꯏ ꯈꯣꯡꯒꯨꯟꯗꯨꯗꯤ ꯐꯣꯟ ꯑꯝꯇ ꯇꯧꯈꯤ꯫ ꯑꯩꯈꯣꯏ ꯉꯁꯤ ꯄꯣꯠ ꯌꯣꯜꯂꯨꯕ ꯍꯜꯂꯛꯑꯦ꯫ ꯉꯁꯤꯒꯤ ꯄꯣꯠ ꯌꯣꯟꯕꯁꯤ ꯄꯨꯔꯥ ꯂꯥꯟ ꯆꯠꯄꯒ ꯆꯞ ꯃꯥꯟꯅꯔꯦ꯫ ꯁꯦꯡꯅ ꯍꯥꯏꯔꯗꯤ ꯑꯩꯈꯣꯏ ꯌꯥꯝ ꯏꯀꯥꯏꯔ ꯍꯜꯂꯛꯑꯦ ꯍꯥꯏꯇꯥꯔꯦ ꯉꯁꯤꯁꯦ꯫ ꯑꯗꯣ ꯄꯣꯠꯇꯤ ꯈꯤꯇꯪ ꯍꯜꯂꯛꯑꯦ꯫ ꯄꯣꯠ ꯍꯜꯂꯛꯏꯁꯦ ꯀꯩ ꯀꯩꯅꯣꯗꯣ ꯍꯥꯏꯔꯛꯀꯦ, ꯃꯔꯝꯁꯨ ꯍꯥꯏꯔꯛꯀꯦ ꯍꯜꯂꯛꯄꯒꯤ꯫ ꯀꯩ ꯀꯩꯅꯣ ꯄꯣꯠ ꯂꯦꯝꯃꯛꯏꯁꯦ? ꯄꯣꯠꯁꯦ ꯌꯦꯟꯗꯦꯝ꯫ ꯌꯦꯟꯗꯦꯝ ꯑꯅꯤ ꯂꯦꯝꯃꯦꯀꯣ꯫ ꯌꯦꯟꯗꯦꯝ ꯑꯅꯤ ꯄꯨꯁꯜꯂꯛꯏꯁꯦ ꯑꯩꯈꯣꯏ ꯁꯤꯠꯇꯕꯒꯤ ꯄꯨꯁꯜꯂꯛꯄ ꯅꯠꯇꯦꯕ꯫ ꯇꯨ, ꯌꯦꯟꯗꯦꯝ ꯄꯥꯝꯕꯤ ꯑꯅꯤ꯫ ꯑꯅꯤꯅꯦ꯫ ꯇꯨ, ꯌꯦꯟꯗꯦꯝ ꯄꯥꯝꯕꯤ ꯐꯖꯕ ꯑꯅꯤ ꯄꯨꯁꯜꯂꯛꯑꯦꯀꯣ꯫ ꯁꯤꯁꯦ ꯑꯩꯈꯣꯏ ꯌꯣꯟꯗꯅ ꯑꯩꯈꯣꯏꯁꯦ ꯄ꯭ꯔꯞ ꯄ꯭ꯔꯞ ꯆꯪꯉꯛꯑꯦꯕꯀꯣ꯫ ꯆꯪꯉꯛꯄꯒꯤ ꯃꯔꯝꯁꯦ ꯀꯩꯒꯤꯅꯣꯕꯨ ꯌꯦꯟꯗꯦꯝꯁꯦ ꯁꯤꯠꯇꯕꯒꯤ ꯅꯠꯇꯕ꯫ ꯉꯁꯤꯁꯦ ꯑꯩꯈꯣꯏꯅ ꯄꯣꯠ ꯌꯣꯟꯕꯒꯤ ꯊꯣꯛꯄꯁꯤꯗ ꯀꯩꯗꯧꯒꯦꯕꯨ, ꯍꯥꯟꯅꯅ ꯃꯤꯁꯦ ꯂꯣꯏꯅꯃꯛ ꯉꯥꯏꯔ, ꯃꯤꯁꯦ ꯐꯅ ꯌꯥꯝꯅ ꯉꯥꯏꯔ ꯂꯩꯕꯤꯔꯝꯃꯦꯕ꯫ ꯑꯗꯣ ꯉꯥꯏꯔ ꯂꯩꯕꯤꯔꯝꯕꯗꯨꯗ ꯀꯩꯗꯧꯒꯦꯕꯨ, ꯑꯩꯈꯣꯏꯗꯤ ꯑꯗꯨꯃꯥꯏꯅ ꯃꯃꯥꯡꯗ ꯌꯣꯟꯈꯤꯕꯗꯗꯤ ꯑꯩꯈꯣꯏꯁꯦ ꯉꯥꯏꯍꯥꯛꯀ ꯐꯝꯗꯅ ꯂꯩꯔꯒ, ꯍꯥꯏꯗꯤ ꯃꯌꯥꯝꯅꯁꯨ ꯐꯥꯒꯤ ꯑꯣꯏꯔꯝꯒꯗ꯭ꯔꯅ ꯈꯟꯕꯗꯒꯤ ꯂꯥꯛꯇꯕꯁꯨ ꯃꯌꯥꯝ ꯌꯥꯎꯋꯦ꯫ ꯑꯗꯣ ꯍꯟꯗꯛꯇꯤ ꯃꯣꯏꯁꯦ ꯇꯁꯦꯡꯅ ꯂꯥꯛꯀꯅꯤ ꯈꯪꯉꯕꯅꯤꯅ, ꯑꯩꯈꯣꯏꯅ ꯃꯐꯝꯗꯣ INA ꯀꯩꯅꯣꯒꯤ ꯃꯦꯇ꯭ꯔꯣ ꯁ꯭ꯇꯦꯁꯟ ꯌꯧꯗ꯭ꯔꯤꯉꯩꯗ ꯃꯤꯁꯦ ꯂꯣꯏꯅꯃꯛ, ꯍꯥꯏꯗꯤ ꯃꯤꯁꯦ ꯐꯅ ꯌꯥꯝꯅ ꯉꯥꯏꯕꯤꯔꯝꯃꯦꯕꯀꯣ꯫ ꯑꯗꯣ ꯉꯥꯏꯕꯤꯔꯝꯕꯗꯒꯤꯗꯤ ꯑꯃꯨꯛ ꯑꯦꯁꯀꯦꯂꯦꯇꯔ ꯍꯦꯛ ꯀꯥꯈꯠꯄꯗꯒꯤꯗꯤ ꯃꯣꯏꯅ ꯑꯣꯏꯅ ꯃꯣꯏꯅ ꯑꯣꯏ ꯀꯧꯔꯛꯑꯦ, "ꯊꯦꯡꯉꯦ, ꯀꯩꯗꯧꯔꯦ, ꯊꯦꯡꯉꯦ, ꯅꯣꯏ ꯍꯧꯖꯤꯛꯐꯥꯎ ꯑꯩꯈꯣꯏ ꯉꯥꯏꯔꯤꯅꯦꯅ", ꯍꯥꯏꯗꯤ ꯂꯛꯅꯔꯛꯑꯦꯕ ꯃꯣꯏꯅ ꯑꯣꯏꯅ, ꯍꯥꯏꯗꯤ ꯑꯩꯈꯣꯏꯗꯤ ꯅꯣꯏ ꯉꯥꯏꯔ ꯂꯩꯔꯤꯅꯦꯅ꯫ ꯑꯗꯨꯗꯣ ꯑꯗꯩ ꯃꯌꯥꯝ ꯒ꯭ꯔꯨꯡ ꯂꯣ ꯍꯨꯞꯆꯜꯂ ꯄꯣꯠꯇꯣ ꯃꯌꯥꯝ ꯂꯩꯕꯤꯈ꯭ꯔꯦ꯫ ꯑꯗꯩꯗꯤ ꯍꯥꯟꯅ ꯂꯥꯛꯑꯒ ꯑꯗꯨꯋꯥꯏꯗ ꯑꯩꯈꯣꯏ ꯉꯥꯏꯕ ꯑꯣꯏꯅ ꯀꯣꯏꯆꯠ ꯆꯠꯂꯝꯕ ꯍꯥꯏꯇꯥꯔꯦꯅꯦ, ꯃꯣꯏ ꯈꯔ ꯑꯃꯁꯨ ꯊꯦꯡꯅꯗꯅ ꯂꯩꯈ꯭ꯔꯦ꯫ ꯑꯗꯨꯒ ꯈꯔ ꯑꯃꯗꯤ ꯀꯩꯗꯧꯒꯦꯕꯨ, ꯀꯩꯅꯣ ꯇꯧꯍꯧꯗ꯭ꯔꯦꯕ, ꯃꯣꯏꯅ ꯑꯩꯈꯣꯏ ꯊꯣꯛꯂꯛꯇ꯭ꯔꯤꯑꯅ ꯉꯥꯏꯍꯥꯛ ꯑꯗꯨꯋꯥꯏꯗ ꯁꯨꯝ ꯎꯔꯨ ꯀꯣꯏꯆꯠ ꯆꯠꯂꯤꯉꯩꯗ ꯅꯪꯍꯧꯗ꯭ꯔꯦꯕ꯫ ꯍꯥꯏꯗꯤ ꯉꯁꯤ ꯌꯥꯝꯃꯕꯗ ꯃꯤꯅꯤꯠ 10ꯗꯤ ꯍꯦꯟꯅ ꯆꯪꯗꯦꯕ ꯄꯣꯠꯇꯨ ꯂꯣꯏꯈꯤꯕꯗ꯫ ꯃꯥꯅꯦ, ꯉꯁꯤ ꯄꯣꯠ ꯈꯨꯌꯣꯟꯁꯦ ꯑꯩ ꯍꯥꯏꯁꯤꯅꯦ꯫ ꯑꯩꯈꯣꯏꯁꯨ ꯒ꯭ꯌꯥꯟ ꯃꯦꯟ ꯑꯃ ꯇꯥꯍꯧꯗ꯭ꯔꯦꯕ, ꯍꯥꯏꯗꯤ ꯊꯨꯅ ꯖꯔ ꯖꯔ ꯂꯣꯏꯈ꯭ꯔꯕꯅꯤꯅꯀꯣ꯫ ꯒ꯭ꯌꯥꯟ ꯇꯥꯍꯧꯗ꯭ꯔꯦꯗꯤ ꯃꯌꯥꯝ ꯅꯨꯡꯁꯤꯕꯤꯗꯅ ꯂꯣꯏ ꯉꯥꯏꯔꯝꯃꯕꯅꯤꯅ꯫ ꯑꯗꯩꯗ ꯐꯪꯍꯧꯗꯕ, ꯍꯥꯏꯗꯤ ꯄꯣꯠꯇꯣ ꯀꯣꯟꯅꯍꯧꯗꯕ ꯑꯉꯥꯡ ꯍꯥꯟꯅꯗꯒꯤ ꯉꯁꯥꯏꯗꯒꯤ ꯄꯨꯡ 6:30 ꯍꯥꯏꯅꯈꯤꯕꯅ 6:30 ꯇꯥꯗ꯭ꯔꯤꯉꯩꯗꯒꯤ ꯂꯥꯛꯑ ꯉꯥꯏꯔꯝꯕꯅꯦ꯫ ꯑꯩꯈꯣꯏ ꯂꯥꯛꯃꯟꯗꯗꯅ ꯑꯁ꯭ꯋꯥꯏꯗ ꯉꯥꯏꯍꯥꯛ ꯀꯣꯏꯆꯠ ꯆꯠꯂꯒ ꯉꯥꯏꯕꯅꯦ ꯍꯥꯏꯕ ꯑꯉꯥꯡꯁꯤꯡ ꯈꯔ ꯐꯪꯍꯧꯗꯕꯗꯨꯗ ꯌꯥꯝꯅ ꯑꯩꯈꯣꯏꯗ ꯅꯨꯡꯉꯥꯏꯇꯕ ꯑꯃ ꯐꯥꯎꯕꯗꯣ꯫ ꯑꯗꯨꯒ ꯂꯨꯄꯥ ꯀꯌꯥ ꯁꯤꯜꯂꯦ ꯁꯤꯂꯥ? ꯌꯦꯡꯉꯒꯦ꯫ ꯑꯩꯒꯤ ꯑꯩ ꯖꯤꯄꯦꯗ ꯂꯨꯄꯥ 800 ꯆꯪꯉꯛꯑꯦ ꯉꯁꯤ꯫ ꯂꯣꯏ ꯄꯤꯔꯛꯀꯗꯕꯅꯦ ꯍꯟꯗꯛ꯫ ꯀꯥꯞꯈ꯭ꯔꯕꯅꯦ ꯅꯪ ꯐꯣꯟꯗ ꯑꯩꯅ ꯖꯤꯄꯦꯗ꯫ ꯌꯥꯔꯣꯏ, ꯈꯗ꯭ꯔꯛ ꯇꯧꯕ ꯁꯨꯡꯌꯥ ꯌꯥꯔꯣꯏ ꯍꯟꯗꯛꯇꯤ꯫ ꯁꯤꯅ ꯑꯃꯅꯤ꯫ ꯉꯁꯤꯗꯤ ꯎꯃꯣꯔꯣꯛ ꯀꯀꯩ, ꯅꯍꯥꯟꯗꯤ ꯎꯃꯣꯔꯣꯛ ꯃꯌꯥꯝ ꯌꯥꯎꯕꯅꯦ, ꯄꯣꯠꯇꯣ ꯌꯥꯝꯃꯦ, ꯉꯁꯤꯗꯤ ꯌꯥꯝꯗꯦꯀꯣ꯫ ꯍꯥꯏꯗꯤ ꯌꯦꯡꯕꯗ ꯈꯥꯎ ꯆꯥꯎꯕꯩ ꯋꯥꯅꯦꯕ꯫ ꯑꯩꯈꯣꯏ ꯍꯋꯥꯏꯖꯥꯔꯒꯤ ꯍꯋꯥꯏꯖꯥꯔ ꯈꯛꯇꯒꯤ ꯈꯜꯂ ꯊꯣꯛꯄꯅꯦꯕ꯫ ꯑꯗꯩꯗ ꯑꯗꯩꯗ ꯁꯨꯝ ꯄꯨꯁꯟꯕꯩ ꯋꯥꯅꯦꯕ꯫ ꯌꯦꯟꯗꯦꯝꯁꯦ ꯅꯤꯡꯊꯝꯊꯥ ꯌꯧꯔꯕꯅꯤꯅ ꯄꯤꯛꯁꯜꯂꯛꯑꯦꯅ ꯁꯨꯝ ꯄꯨꯊꯣꯛꯄꯅꯦꯕ꯫ ꯌꯦꯟꯗꯦꯝꯁꯦ ꯌꯥꯝ ꯄꯥꯝꯅꯩꯀꯣ ꯀꯀꯥ? ꯑꯗꯣ ꯍꯧꯖꯤꯛꯇꯤ ꯌꯦꯟꯗꯦꯝ ꯍꯥꯎꯔꯛꯑꯕ ꯃꯇꯝꯅꯦ꯫ ꯃꯥꯅꯦ꯫ ꯂꯣꯏꯁꯤꯜꯂꯛꯄꯒꯤ ꯂꯣꯏꯁꯤꯜꯂꯛꯄꯒꯤ ꯃꯇꯝ꯫ ꯌꯦꯟꯗꯦꯝ ꯍꯥꯎꯔꯕ ꯃꯇꯝꯅꯦ ꯍꯧꯖꯤꯛ꯫ ꯑꯗꯩ ꯁꯤ ꯆꯥꯛ ꯆꯥ ꯌꯥꯔꯔꯣꯏꯗ꯫ ꯀꯀꯥ, ꯅꯉꯣꯟꯗ ꯖꯤꯄꯦꯗ ꯀꯌꯥꯅꯦꯕ? 800꯫ 800꯫ 900, 1000, 1400꯫ ꯑꯁ, ꯃꯌꯥꯝ ꯁꯤꯠꯂꯦ꯫ ꯍꯥꯏꯗꯤ ꯄꯣꯠ ꯀꯩꯅꯣ ꯇꯧꯗꯕꯅꯤ, ꯍꯥꯏꯗꯤ ꯉꯁꯤꯗꯤ ꯃꯣꯔꯣꯛ ꯌꯥꯎꯗꯕꯅꯤꯅ ꯌꯥꯝꯗꯕꯅꯦꯕ꯫ ꯂꯨꯄꯥ 800 ꯁꯤꯠꯂꯤꯁꯦ ꯌꯥꯝ, 1400 ꯁꯤꯠꯂꯤꯁꯦ ꯌꯥꯝ ꯌꯥꯝ ꯁꯤꯠꯂꯦ꯫ ꯅꯦꯅꯦ, ꯂꯣꯏ ꯍꯥꯏꯔꯣ, ꯅꯦꯅꯦ, ꯀꯀꯥ, thank you. ꯅꯦꯅꯦ, ꯀꯀꯥ, thank you. ꯑꯃꯨꯛꯁꯨ, ꯑꯃꯨꯛꯁꯨ, ꯅꯦꯅꯦ, ꯀꯀꯥ, thank you. ꯍꯥꯏꯗꯤ ꯅꯦꯅꯦ, ꯀꯀꯥ, thank you. ꯌꯦꯡꯉꯣ, ꯄꯄꯥ꯫ ꯑꯗꯣ ꯑꯩꯈꯣꯏꯅ ꯁꯣꯏꯍꯧꯕ ꯑꯃꯅ ꯅꯦꯅꯦ ꯀꯀꯥꯒꯤ ꯃꯃꯤꯡꯗꯣ ꯉꯁꯤ ꯑꯝꯇ ꯍꯪꯍꯧꯗꯦ꯫ ꯍꯥꯏꯗꯤ ꯉꯁꯤꯒꯤ ꯅꯨꯃꯤꯠꯁꯦ ꯃꯌꯥꯝ, ꯍꯥꯏꯗꯤ ꯃꯤ ꯁꯨꯡꯇꯥ ꯇꯥꯗ꯭ꯔꯦ ꯍꯥꯏꯇꯥꯔꯦ꯫ ꯑꯗꯣ ꯅꯦꯅꯦ ꯀꯀꯥ ꯃꯌꯥꯝ ꯄꯨꯕꯤꯔꯛꯄꯒꯤ thank you. ꯑꯗꯣ ꯁꯤꯂꯥꯗꯤ ꯈꯤꯇꯪꯗꯤ ꯏꯀꯥꯏꯖꯩ ꯍꯥꯏꯕꯅꯦ ꯉꯁꯤꯁꯦ ꯃꯥ ꯌꯥꯎꯔꯛꯄꯗꯨꯗ꯫ ꯑꯁꯦꯡꯕ꯫ ꯑꯗꯣ ꯃꯌꯥꯝ ꯌꯥꯝ ꯅꯨꯡꯉꯥꯏꯔꯦ ꯃꯌꯥꯝꯒ ꯊꯦꯡꯅꯖꯕ꯫ ꯑꯗꯣ ꯃꯤꯁꯦ ꯀꯩꯅꯣ ꯇꯧꯕꯅꯤꯅ, ꯍꯥꯏꯗꯤ ꯃꯌꯥꯝ ꯉꯥꯏꯍꯥꯛꯀꯤ ꯆꯤꯟꯕꯗꯨꯗ ꯐꯖꯅ ꯃꯤꯡ ꯀꯔꯤ ꯀꯔꯥ ꯍꯪꯗꯅꯁꯨ ꯋꯥꯔꯤ ꯁꯥꯟꯅꯍꯧꯗ꯭ꯔꯦ꯫ ꯃꯊꯪ ꯇꯥꯟꯖꯥ ꯆꯥꯕ ꯑꯝꯗꯀꯣ ꯑꯃꯨꯛ ꯄꯨꯟꯁꯦ꯫ ꯐꯪꯍꯧꯗꯕ ꯃꯌꯥꯝꯗ ꯑꯩꯈꯣꯏ ꯋꯥꯔꯧꯕꯤꯅꯨꯅ ꯑꯩꯈꯣꯏꯒꯤ ꯍꯥꯏꯖꯒꯦ꯫ ꯍꯥꯏꯗꯤ ꯌꯥꯝ ꯅꯨꯡꯉꯥꯏꯇꯕ, ꯑꯩꯈꯣꯏ ꯇꯁꯦꯡꯅ ꯍꯥꯏꯔꯒꯗꯤ ꯌꯥꯝ ꯅꯨꯡꯉꯥꯏꯇꯕ ꯐꯥꯎꯋꯦ꯫ ꯉꯁꯥꯏꯒꯤ ꯑꯉꯥꯡ ꯅꯨꯄꯤ ꯃꯆꯥ, ꯅꯨꯄꯥ ꯃꯆꯥ ꯑꯅꯤꯗꯣ, ꯑꯩꯈꯣꯏ ꯌꯥꯝ ꯅꯨꯡꯉꯥꯏꯇꯦ꯫ ꯑꯩꯅ ꯃꯣꯏ ꯑꯅꯤꯁꯦ ꯑꯩꯅ ꯌꯥꯝ ꯅꯨꯡꯉꯥꯏꯇꯕ ꯐꯥꯎꯕ꯫ ꯑꯇꯩ ꯐꯣꯟ ꯇꯧꯔꯛꯄꯗꯨꯁꯨ ꯅꯨꯡꯉꯥꯏꯇꯦꯕ, ꯅꯨꯡꯉꯥꯏꯇꯕꯕꯨꯗꯤ꯫ ꯑꯩꯈꯣꯏ ꯈꯣꯡꯒꯨꯜꯗ ꯑꯩꯅ ꯐꯣꯟ ꯇꯧꯕꯗꯣ, ꯑꯗꯨꯗ, "ꯑꯁ, ꯀꯩꯅꯣ, ꯑꯩꯗꯤ ꯉꯁꯤ ꯉꯥ ꯊꯣꯡꯕ ꯆꯥꯔ ꯃꯣꯔꯣꯛ ꯃꯦꯠꯂ ꯆꯥꯔꯗꯧꯅꯦ" ꯍꯥꯏꯕꯗꯨꯗ꯫ ꯑꯗꯣ ꯑꯩꯈꯣꯏ ꯈꯣꯡꯒꯨꯜꯗꯤ ꯑꯩꯈꯣꯏꯒ ꯍꯥꯟꯅ ꯈꯪꯅꯕ ꯑꯉꯥꯡꯅꯤꯅ ꯑꯩꯗꯤ ꯀꯩꯁꯨꯕꯨ ꯈꯟꯗꯦꯕ꯫ ꯈꯟꯗꯦꯗꯤ ꯃꯥꯗꯤ, ꯅꯠꯇꯦ, ꯃꯥꯗꯤ ꯑꯩꯅ ꯑꯗꯨꯝ ꯍꯥꯏꯕ ꯌꯥꯅꯤ, ꯊꯦꯝꯕ ꯌꯥꯅꯤ ꯈꯜꯂꯦꯕ ꯑꯩ ꯑꯉꯥꯡꯅ꯫ ꯑꯇꯣꯞꯄ ꯑꯉꯥꯡꯗꯨꯗꯤ ꯃꯁꯛ ꯈꯪꯅꯗ꯭ꯔꯤꯗꯅ꯫ ꯑꯗ ꯂꯝ ꯊꯥꯞꯅꯒ ꯂꯥꯛꯑꯒ ꯐꯪꯗꯕꯗꯣ ꯌꯥꯝ ꯅꯨꯡꯉꯥꯏꯇꯕꯗꯣ ꯑꯩꯉꯣꯟꯗ꯫ ꯑꯗꯣ ꯑꯇꯣꯞꯄꯁꯨ ꯌꯥꯎꯔꯦ꯫ ꯅꯨꯡꯗꯤ ꯌꯥꯝ ꯅꯨꯡꯉꯥꯏ, ꯑꯗꯣ ꯉꯁꯤꯗꯤ ꯋꯥꯈꯜꯗꯤ ꯅꯨꯡꯉꯥꯏꯇ꯭ꯔꯦ꯫ ꯍꯥꯏꯗꯤ ꯃꯣꯏ ꯀꯩꯅꯣ ꯃꯌꯥꯝꯗꯣ ꯊꯨꯡꯅꯍꯧꯗꯕꯗꯒꯤ꯫ ꯑꯗꯣ ꯃꯌꯥꯝ ꯉꯁꯤꯒꯤꯗꯤ ꯃꯇꯥꯡꯁꯤꯗ ꯚꯤꯗꯤꯑꯣꯁꯦ ꯂꯣꯏꯁꯤꯟꯖꯔꯒꯦ꯫ ꯃꯊꯪꯒꯤ ꯀꯩꯅꯣꯗ ꯑꯃꯨꯛ ꯊꯦꯡꯅꯔꯁꯦ꯫ ꯃꯊꯪ ꯕ꯭ꯂꯣꯛꯇꯗꯤ, ꯚꯤꯗꯤꯑꯣꯗꯗꯤ ꯃꯊꯪ ꯕ꯭ꯂꯣꯛꯇ ꯊꯦꯡꯅꯔꯁꯦ꯫ ꯍꯋꯥꯏꯖꯥꯔꯒꯤꯗꯤ ꯃꯊꯪ ꯁꯟꯗꯦ, ꯉꯁꯤ ꯄꯨꯊꯣꯔꯛꯄ ꯍꯋꯥꯏꯖꯥꯔꯗꯣ ꯗꯕꯜ ꯑꯣꯏꯅ ꯄꯨꯊꯣꯛꯆꯔꯛꯑꯒꯦ꯫ ꯑꯗꯣ ꯍꯧꯖꯤꯛ ꯍꯥꯏꯅꯈꯤꯕꯗꯣ ꯁꯟꯗꯦ ꯈꯨꯗꯤꯡꯒꯤ ꯃꯌꯥꯝꯅ ꯄꯥꯝꯕꯤꯔꯒꯗꯤ ꯁꯟꯗꯦ ꯈꯨꯗꯤꯡꯒꯤ ꯄꯨꯊꯣꯛꯆꯔꯛꯑꯒꯦ꯫ ꯂꯦꯁꯤꯗꯤ ꯆꯥ ꯍꯧꯈ꯭ꯔꯦ꯫ ꯀꯃꯦꯟꯗ ꯄꯤꯕꯤꯔꯛꯑꯣ, ꯁꯟꯗꯦ ꯈꯨꯗꯤꯡꯒꯤ ꯇꯧꯁꯤꯔꯥ, ꯀꯃꯥꯏꯅ ꯇꯧꯁꯤꯒꯦ ꯍꯥꯏꯗꯣ꯫